ꯏꯁꯤꯡꯒꯤ ꯃꯩꯒꯤꯒ ꯋꯥꯅꯤꯡꯉꯥꯏ ꯂꯩꯇꯕ ꯃꯐꯝꯅꯦꯕ꯫ ꯆꯥꯕꯁꯦ ꯌꯥꯝ ꯐꯩꯌꯦꯕ ꯂꯦꯃꯟ ꯄꯤꯁꯁꯦ꯫ ꯔꯣꯝ ꯆꯠꯄꯒꯤ ꯁꯤꯅꯦꯕ ꯂꯝꯕꯦꯟ ꯂꯩꯇ꯭ꯔꯤꯁꯦ꯫ ꯍꯦꯜꯂꯣ ꯑꯦꯕ꯭ꯔꯤꯋꯥꯟ, ꯃꯌꯥꯝ ꯅꯨꯡꯉꯥꯏꯅꯔꯤꯕꯣ? ꯅꯨꯡꯉꯥꯏꯔꯝꯒꯅꯤ ꯍꯥꯏꯅꯁꯨ ꯈꯜꯂꯤ꯫ ꯉꯁꯤ ꯑꯩꯒꯤ ꯚꯤꯗꯤꯑꯣ ꯑꯁꯤꯗ ꯌꯥꯝꯅꯁꯨ ꯅꯨꯡꯉꯥꯏꯕ ꯚꯤꯗꯤꯑꯣ ꯑꯃ ꯑꯣꯏꯒꯅꯤ ꯍꯥꯏꯅ ꯈꯜꯂꯤ꯫ ꯏꯆꯤꯜ ꯏꯅꯥꯎꯁꯤꯡꯅ ꯂꯣꯏꯕꯇꯪꯗꯤ ꯌꯦꯡꯕꯤꯌꯣ꯫ ꯁꯒꯣꯜꯁꯨ ꯎꯕ ꯐꯪꯉꯦꯀꯣ, ꯏꯟꯚꯥꯏꯔꯟꯃꯦꯟꯁꯨ ꯌꯥꯝꯅ ꯐꯖꯕꯅꯤ꯫ ꯑꯩꯅ ꯆꯠꯂꯤꯕ ꯈꯨꯟꯁꯦꯀꯣ, ꯌꯨꯝ ꯑꯃꯈꯛꯇꯪ ꯇꯥꯕ ꯈꯨꯟ, ꯂꯩꯕ ꯆꯥꯕꯒꯤꯁꯨ ꯅꯨꯡꯉꯥꯏꯕ, ꯉꯥ ꯅꯨꯡ ꯁꯦꯜ ꯇꯥꯟ ꯂꯝꯕꯦꯟꯒꯤꯁꯨ ꯌꯥꯝꯅ ꯅꯨꯡꯉꯥꯏꯕ, ꯑꯃꯠꯇ ꯋꯥꯅꯤꯡꯉꯥꯏ ꯂꯩꯇ꯭ꯔꯕ ꯃꯐꯝꯅꯦ꯫ ꯃꯩꯇꯩꯒꯤ ꯈꯨꯟ ꯀꯗꯥꯏꯗꯅꯣ ꯍꯥꯏꯕꯁꯦ ꯚꯤꯗꯤꯑꯣ ꯑꯁꯤ ꯌꯦꯡꯉꯒ ꯈꯪꯒꯅꯤ꯫ ꯑꯉꯥꯡꯁꯤꯡ ꯈꯔ ꯑꯃꯁꯨ ꯂꯩꯔꯝꯃꯦ꯫ ꯑꯗꯨꯗꯤ ꯃꯌꯥꯝ, ꯑꯩꯈꯣꯏꯅ ꯂꯥꯛꯏꯕ ꯃꯐꯝꯁꯤꯅ ꯃꯃꯥꯡ ꯂꯩꯀꯥꯏ ꯍꯥꯏꯕ ꯃꯐꯝꯗꯣ ꯑꯣꯏꯔꯝꯃꯦꯕꯀꯣ꯫ ꯑꯗꯣ ꯌꯦꯡꯁꯤ, ꯏꯁꯤꯡꯁꯨ ꯌꯥꯝꯅ ꯊꯨꯝꯒꯟꯕ ꯃꯐꯝ ꯑꯣꯏꯕ꯫ ꯑꯗꯨꯒ ꯃꯌꯥꯝ, ꯃꯐꯝꯁꯦ ꯌꯧꯔꯦꯀꯣ꯫ ꯍꯥꯏꯔꯤꯕ ꯑꯩꯅ ꯂꯥꯛꯏꯕ ꯈꯨꯟꯁꯤꯒꯤ ꯃꯃꯤꯡꯁꯦ ꯅꯥꯏꯗꯣꯟ ꯀꯧꯏ, ꯅꯥꯏꯗꯣꯟ ꯃꯃꯥꯡ ꯂꯩꯀꯥꯏ ꯀꯧꯔꯦꯕꯀꯣ꯫ ꯊꯑꯣꯏꯅ ꯑꯩꯈꯣꯏꯁꯦ ꯅꯛꯅ ꯂꯩꯅꯔꯒꯁꯨꯀꯣ, ꯂꯝꯕꯦꯟ ꯃꯆꯥ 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 ꯃꯌꯥꯝ ꯐꯥꯎꯔ ꯐꯥꯎꯔꯒ ꯂꯥꯛꯄꯅꯤꯅꯀꯣ, ꯑꯩꯈꯣꯏꯁꯦ ꯊꯑꯣꯏꯅ ꯆꯠꯀꯦ ꯍꯥꯏꯅ ꯆꯠꯇ꯭ꯔꯒꯗꯤꯀꯣ, ꯆꯠꯄ ꯉꯝꯗꯕ ꯃꯐꯝ, ꯑꯗꯨꯒꯨꯝꯕ ꯃꯐꯝꯅꯤ꯫ ꯂꯩꯕ ꯆꯥꯕꯒꯤꯁꯨ ꯅꯨꯡꯉꯥꯏꯕ, ꯁꯦꯟ ꯇꯥꯟ ꯂꯝꯕꯦꯟꯒꯤꯁꯨ ꯅꯨꯡꯉꯥꯏꯕ, ꯀꯩꯝ ꯋꯥꯅꯤꯡꯉꯥꯏ ꯂꯩꯇ꯭ꯔꯕ꯫ ꯑꯗꯨꯒ ꯅꯨꯡꯉꯥꯏꯇꯕ ꯑꯃꯅ ꯅꯣꯡ ꯄꯟꯊꯥꯗ, ꯍꯥꯏꯕꯗꯤ ꯑꯩꯈꯣꯏꯒꯤ ꯅꯣꯡ ꯇꯥꯔꯒꯀꯣ, ꯏꯁꯤꯡ ꯆꯠꯐꯝ ꯂꯩꯇꯗꯅ ꯌꯥꯝꯅ ꯊꯨꯝꯕ ꯃꯐꯝ ꯑꯣꯏꯕꯀꯣ, ꯑꯗꯨꯒꯨꯝꯕ ꯃꯐꯝ ꯑꯣꯏꯕꯅꯤꯅꯀꯣ, ꯃꯣꯏꯁꯤꯡꯁꯦ ꯂꯝꯕꯦꯟ ꯈꯤꯇꯪ ꯅꯨꯡꯉꯥꯏꯇꯦ꯫ ꯑꯗꯨꯅ ꯆꯠꯄ ꯈꯣꯠꯄꯗ ꯍꯤꯒꯤ ꯃꯇꯦꯡꯗꯒꯤꯀꯣ ꯆꯠꯂꯦꯕꯀꯣ꯫ ꯑꯗꯣ ꯑꯩꯈꯣꯏꯅ ꯉꯁꯤ ꯂꯥꯛꯏꯕ ꯃꯐꯝꯁꯤꯅ ꯃꯃꯥꯡ ꯂꯩꯀꯥꯏ ꯍꯥꯏꯔꯤꯕ ꯃꯐꯝꯗꯨꯅꯤ꯫ ꯑꯗꯣ ꯃꯌꯥꯝꯗꯁꯨ ꯌꯦꯡꯍꯜꯂꯛꯀꯦ꯫ ꯃꯅꯤꯡꯗꯀꯣ ꯁꯣꯔꯣꯛ ꯎꯔꯤꯁꯦ, ꯁꯣꯔꯣꯛꯁꯤꯕꯨꯗꯤ ꯊꯨꯝꯗꯦꯕꯀꯣ꯫ ꯍꯥꯏꯔꯤꯕ ꯃꯃꯥꯡ ꯂꯩꯀꯥꯏꯁꯤꯗꯤ, ꯁꯤꯒꯗꯤ ꯌꯨꯝ ꯑꯃꯈꯛꯇꯪ ꯇꯥꯏ꯫ ꯑꯗꯨꯒ ꯃꯅꯤꯡ ꯂꯩꯀꯥꯏꯗ ꯆꯠꯀꯗꯕ ꯃꯐꯝꯁꯦꯀꯣ, ꯂꯝꯕꯦꯟꯁꯦꯀꯣ, ꯀꯆꯥ ꯂꯝꯕꯦꯟ ꯑꯣꯏꯕꯀꯣ꯫ ꯑꯗꯨꯅ ꯇꯨꯔꯦꯜ ꯃꯆꯥ ꯃꯆꯥꯁꯤꯡ ꯐꯥꯎꯔꯒ ꯆꯠꯄ, ꯑꯗꯨꯒꯨꯝꯕ ꯃꯆꯥ ꯃꯆꯥ ꯃꯌꯥꯝ ꯂꯩꯕꯁꯤꯅꯀꯣ, ꯇꯨꯔꯦꯜ ꯃꯆꯥꯒꯨꯝꯕ ꯑꯗꯨꯝꯕ ꯂꯩꯕꯁꯤꯅꯀꯣ, ꯆꯤꯡ ꯆꯤꯡꯗ ꯑꯩꯈꯣꯏ ꯃꯩꯇꯩꯁꯤꯡꯁꯦ ꯇꯥꯔ ꯇꯥꯔꯒ ꯂꯩꯕ ꯃꯐꯝꯅꯦꯕꯀꯣ꯫ ꯑꯗꯨꯅ ꯃꯐꯝꯁꯦ ꯌꯥꯝꯅ ꯊꯨꯝꯒꯟꯕ ꯍꯥꯏꯇꯥꯔꯦꯀꯣ, ꯅꯣꯡꯖꯨ ꯄꯟꯊꯥꯗ꯫ ꯑꯗꯣ ꯃꯌꯥꯝꯗ ꯌꯦꯡꯍꯜꯂꯛꯀꯦ꯫ ꯉꯁꯤꯒꯤ ꯚ꯭ꯂꯣꯒꯁꯤꯗꯤꯀꯣ, ꯑꯩꯅ ꯃ꯭ꯌꯨꯖꯤꯛ ꯀꯣꯄꯤꯔꯥꯏꯠ ꯆꯥ ꯇꯥꯔꯦ, ꯃꯇꯨꯡꯗ ꯃ꯭ꯌꯨꯖꯤꯛ ꯈꯔ ꯊꯥꯕꯅꯀꯣ, ꯃꯔꯝ ꯑꯣꯏꯔꯒ ꯑꯩꯅ ꯚꯣꯏꯁ ꯑꯣꯚꯔ ꯑꯣꯏꯅ ꯇꯧꯔꯕꯅꯤ꯫ ꯑꯗꯣ ꯃꯌꯥꯝꯗꯁꯨ ꯌꯦꯡꯍꯟꯖꯔꯛꯀꯦ, ꯀꯃꯥꯏ ꯀꯃꯥꯏ ꯇꯧꯕ, ꯀꯔꯤ ꯀꯔꯤ ꯍꯥꯏꯅꯣ ꯍꯥꯏꯕꯁꯦꯀꯣ꯫ ꯑꯗꯣ ꯃꯃꯥꯡ ꯂꯩꯀꯥꯏ꯫ ꯁꯤꯁꯤꯅ? ꯑꯣ, ꯁꯤ ꯃꯃꯥꯡ ꯂꯩꯀꯥꯏꯔꯣ? ꯑꯗꯩ ꯑꯃꯗꯨꯅ ꯃꯅꯤꯡ ꯂꯩꯀꯥꯏ꯫ ꯑꯣ, ꯁꯤꯒꯩ ꯍꯧꯗꯣꯏꯕ ꯅꯥꯏꯗꯣꯟꯁꯦꯀꯣ꯫ ꯁꯤ ꯑꯉꯥꯡꯁꯤꯡꯁꯨ ꯌꯥꯝ ꯂꯥꯛꯑꯦ꯫ ꯑꯩꯈꯣꯏꯁꯨ ꯑꯉꯥꯡꯁꯤꯡ ꯃꯌꯥꯝ ꯑꯃ ꯄꯨꯔꯛꯏ꯫ ꯃꯣꯏꯒꯤꯁꯨ ꯑꯉꯥꯡꯁꯤꯡ ꯃꯌꯥꯝ ꯑꯃ ꯂꯩꯔꯝꯃꯦ꯫ ꯁꯤꯅ ꯃꯣꯏꯒꯤ ꯃꯧꯅꯤ꯫ ꯊꯥ 4ꯇ ꯐꯥꯕ ꯑꯉꯥꯡꯅꯦ꯫ ꯃꯧꯁꯦ ꯀꯩ ꯈꯨꯟꯒꯤꯅꯤꯀꯣ? ꯑꯝꯇ ꯌꯦꯡꯉꯧꯅꯦ ꯁꯤꯒ꯫ ꯃꯧ ꯃꯁꯛ ꯌꯥꯝ ꯐꯖꯩ, ꯃꯧꯁꯦ, ꯃꯧꯅꯥꯎꯅꯦ꯫ ꯀꯩ ꯃꯃꯤꯡ ꯀꯧꯏ, ꯃꯧꯅꯥꯎ? ꯑꯩꯒꯤꯔꯥ? ꯕꯦꯕꯤ꯫ ꯕꯦꯕꯤ꯫ ꯀꯩ ꯈꯨꯟꯒꯤ ꯅꯤꯉꯣꯜꯅꯣ? ꯅꯤꯡꯊꯦꯝꯈꯨꯜꯒꯤ꯫ ꯅꯪ ꯐꯥꯔꯁꯇ ꯍꯩꯅꯕ꯭ꯔꯣ ꯃꯐꯝꯁꯦ ꯂꯥꯟ? ꯍꯥ? ꯑꯍꯥꯟꯕꯗ ꯍꯩꯅꯔꯝꯗꯦ꯫ ꯍꯩꯅꯔꯝꯗꯦꯕꯀꯣ꯫ ꯅꯨꯡꯗꯤ ꯅꯨꯡꯉꯥꯏꯕ ꯃꯐꯝꯅꯤ ꯅꯠꯇ꯭ꯔꯥꯀꯣ? ꯀꯅꯥꯝꯁꯨ ꯀꯩꯝ ꯎꯗ꯭ꯔꯦ꯫ ꯏꯪꯅ ꯆꯤꯛꯅ, ꯏꯪꯅ ꯆꯤꯛꯅ ꯂꯩꯕ ꯌꯥꯕ ꯃꯐꯝꯅꯦꯕ꯫ ꯑꯩꯈꯣꯏ ꯀꯀꯥ ꯑꯃꯁꯨ ꯂꯩꯌꯦ ꯑꯥꯗ꯫ ꯀꯀꯥ ꯃꯃꯤꯡꯁꯦ ꯁ꯭ꯌꯥꯝꯀꯨꯃꯥꯔ꯫ ꯃꯤꯅꯥꯀꯥꯅꯤ ꯄꯥꯔꯠ 1ꯒꯤ꯫ ꯁꯤꯅ ꯅꯦꯅꯦꯅꯤ, ꯃꯥꯅꯁꯨ ꯃꯇꯦꯡ ꯄꯥꯡꯕꯤꯔꯤ ꯑꯩꯈꯣꯏ ꯃꯁꯂꯥ ꯅꯨꯡꯁꯂꯥ ꯁꯣꯏꯕꯒꯤ꯫ ꯑꯩꯒꯤ ꯀꯣꯛꯁꯦ ꯑꯣꯛ ꯑꯣꯏꯅ ꯄꯣꯛꯇꯣꯔꯦ꯫ ꯍꯟꯗꯛ ꯑꯃꯨꯛ ꯄꯣꯛꯄꯤ꯫ ꯃꯣꯏ ꯁꯪꯒꯣꯏꯗ ꯂꯩꯌꯦ ꯍꯧꯖꯤꯛ꯫ ꯁꯤꯒ ꯌꯨꯝ ꯁꯥꯔꯤ, ꯃꯣꯏꯒꯤ ꯂꯣꯏꯁꯤꯟꯗ꯭ꯔꯤ꯫ ꯑꯗꯨꯒꯨꯝꯕ ꯃꯆꯨꯒꯤ ꯄꯣꯛꯂꯛꯀꯅꯤ꯫ ꯑꯩꯕꯨ ꯇꯥꯅ ꯊꯤꯅ ꯍꯥꯠꯂꯨ꯫ ꯌꯥꯝ ꯅꯨꯡꯁꯤꯗ꯭ꯔꯣ ꯌꯦꯡꯉꯣ꯫ ꯑꯉꯥꯡꯁꯤꯡ ꯑꯝꯇ ꯁꯦ ꯂꯩꯔꯦ ꯇꯨ꯫ ꯃꯥꯃꯣ, ꯑꯁꯤꯅ ꯀꯩ ꯈꯨꯟꯒꯤꯅꯣ ꯁꯤꯅ, ꯃꯥꯃꯣ? ꯅꯨꯄꯥꯁꯦ? ꯑꯣ, ꯑꯣ, ꯑꯣ꯫ ꯑꯣ, ꯔꯕꯔ ꯕꯒꯥꯟ ꯂꯩ ꯍꯥꯏꯔꯣ? ꯁꯤꯒꯤ ꯔꯕꯔꯁꯤ ꯑꯣꯏꯕ꯭ꯔꯥ? ꯑꯣ, ꯐꯩꯅꯦ꯫ ꯄꯩꯁꯥ ꯇꯥꯟꯕꯗꯁꯨ ꯅꯨꯡꯉꯥꯏꯕ ꯃꯐꯝ, ꯏꯪꯅ ꯆꯤꯛꯅꯁꯨ ꯂꯩꯕ ꯌꯥꯕ ꯃꯐꯝꯅꯦꯕ꯫ ꯗꯥꯜꯆꯤꯅꯤ, ꯀꯣꯝꯂꯥ, ꯂꯦꯕꯨ, ꯑꯦꯛꯗꯝ ꯍꯔꯤꯕꯣꯞ, ꯕꯒꯥꯟꯁꯤ ꯇꯧ꯫ ꯁꯤꯁꯤꯒ? ꯑꯋꯥꯄꯣꯛꯄꯤ ꯕꯤꯕꯤꯒꯥꯎ ꯃꯤꯁꯦ ꯑꯩꯈꯣꯏ ꯃꯤ ꯃꯔꯤ꯫ ꯑꯣ, ꯌꯥꯝ ꯐꯩ꯫ ꯂꯝꯁꯦ ꯆꯥꯎꯅ ꯂꯩꯔꯒ꯫ ꯑꯩꯈꯣꯏ ꯂꯝ ꯆꯥꯎꯅ ꯅꯠꯇ꯭ꯔ ꯀꯥꯏꯅ ꯆꯪꯉꯤꯁꯤꯗꯤ꯫ ꯌꯥꯝꯅ ꯅꯨꯡꯉꯥꯏꯕ ꯃꯐꯝꯅꯤ꯫ ꯏꯁꯤꯡꯁꯤꯅ ꯀꯥꯏꯗꯒꯤ ꯂꯥꯛꯏꯅꯣ ꯁꯦ? ꯐꯤꯁꯔꯤ ꯆꯤꯡꯉꯤꯕ꯫ ꯐꯤꯁꯥꯔꯤꯁꯨ ꯅꯣꯏꯒꯤꯔꯣ, ꯃꯥꯃꯣ? ꯑꯣ꯫ ꯑꯣ, ꯁꯨꯝ ꯃꯣꯇꯣꯔ ꯊꯥꯔꯒ ꯑꯗꯨꯝ ꯆꯤꯡꯉꯦꯕ ꯅꯠꯇ꯭ꯔꯥ? ꯑꯁꯦ, ꯀꯩꯅꯣ ꯍꯥꯏꯕꯗ, ꯃꯩꯁꯨ ꯑꯗꯨꯝ ꯂꯥꯛ ꯂꯩꯕ꯭ꯔꯥ? ꯃꯩꯒꯤꯁꯨ ꯋꯥꯅꯤꯡꯉꯥꯏ ꯂꯩꯇꯕ ꯃꯐꯝ꯫ ꯏꯁꯤꯡꯒꯤ, ꯃꯩꯒꯤꯒ ꯋꯥꯅꯤꯡꯉꯥꯏ ꯂꯩꯇꯕ ꯃꯐꯝꯅꯦꯕ꯫ ꯃꯥ ꯌꯥꯝ ꯅꯨꯡꯉꯥꯏꯕ ꯃꯐꯝꯅꯦ꯫ ꯑꯗꯣ ꯑꯁꯤꯅ ꯃꯃꯥꯡ ꯂꯩꯀꯥꯏ, ꯃꯅꯤꯡ ꯂꯩꯀꯥꯏ ꯍꯥꯏꯁꯤꯅ ꯈꯣꯡꯅ ꯆꯠꯇꯣꯏꯔꯥ? ꯍꯣꯏ, ꯍꯣꯏ, ꯍꯣꯏ꯫ ꯄꯨꯖꯥꯔꯤꯁꯦ ꯀꯅꯥꯅꯣꯝ ꯊꯣꯡꯉꯣ꯫ ꯑꯩꯈꯣꯏ ꯀꯣꯏ ꯀꯣꯏꯔꯨꯁꯤꯅ꯫ ꯑꯩꯈꯣꯏ ꯆꯥꯛ ꯆꯥꯗ꯭ꯔꯤꯉꯩꯗ ꯍꯥꯟꯅ ꯀꯣꯏꯊꯣꯛꯎꯔꯁꯤ꯫ ꯒ ꯂꯩꯔꯦ ꯑꯩꯈꯣꯏꯒꯤ ꯄꯣꯠꯁꯦ ꯊꯣꯡꯗꯣꯏꯁꯦ ꯉꯁꯤꯒꯤ ꯂꯣꯀꯦꯜ꯫ ꯄꯨꯊꯣꯔꯛꯑꯣꯅꯦ꯫ ꯍꯥꯡꯗꯣꯛꯑꯣꯅꯦ꯫ ꯑꯣ, ꯑꯅꯤꯔꯥ? ꯑꯅꯤꯅꯤ꯫ ꯃꯈꯣꯡ ꯃꯔꯤ ꯎꯕ꯫ ꯁꯤꯒ ꯊꯝꯖꯔꯣ꯫ ꯈꯥꯡꯁꯦ ꯃꯩ ꯍꯧꯔꯦ꯫ ꯊꯥꯎ ꯍꯥꯞꯄꯤꯕ ꯌꯥꯔꯅꯤ, ꯃꯁꯂꯥ ꯍꯥꯞꯄ ꯌꯥꯔꯅꯤ꯫ ꯃꯔꯣꯏ ꯃꯄꯥꯡ ꯁꯦꯝꯃꯣ ꯍꯥꯟꯅ꯫ ꯃꯔꯣꯏ ꯃꯄꯥꯡ ꯁꯦꯝꯕ ꯂꯣꯏꯔꯦ, ꯃꯥꯃꯣ꯫ ꯌꯥꯝ ꯅꯨꯡꯉꯥꯏ꯫ ꯃꯥꯃꯣ ꯂꯩꯁꯦ ꯏꯪꯉ ꯆꯤꯛꯅꯁꯨ ꯂꯩꯕ, ꯑꯗꯩꯗꯤ ꯄꯩꯁꯥꯁꯨ ꯅꯥꯀꯟ ꯅꯥꯀꯟ ꯊꯣꯛꯆꯜꯂꯛꯄ ꯇꯧꯔꯤꯁꯦ꯫ ꯌꯥꯝ ꯅꯨꯡꯉꯥꯏꯕ꯫ ꯑꯩꯕꯨ ꯂꯥꯛ ꯂꯩꯅꯤꯡꯉꯦꯗ ꯇꯧꯔꯤꯁꯦ꯫ ꯂꯩꯔꯦ, ꯄꯩꯁꯥ ꯊꯣꯛꯅꯕ ꯍꯣꯠꯅ ꯇꯥꯔꯦ꯫ ꯍꯣꯠꯅ ꯇꯥꯕꯅꯤ ꯅꯠꯇ꯭ꯔꯥꯀꯣ? ꯑꯩꯕꯨ ꯂꯥꯛ ꯂꯩꯅꯤꯡꯉꯦꯗ꯫ ꯄꯥꯏ ꯃꯊꯧꯅꯤ꯫ ꯃꯅꯤꯅꯦ, ꯄꯩꯁꯥ ꯄꯥꯏꯕ ꯃꯊꯧꯅꯤ꯫ ꯄꯩꯁꯥ ꯄꯥꯏ ꯃꯊꯧꯅꯤ꯫ ꯃꯥꯅꯤ꯫ ꯑꯥꯗ ꯏꯁꯤꯡ ꯇꯧꯔꯤꯁꯦ ꯀꯩꯅꯣ? ꯃꯣꯇꯣꯔ ꯆꯤꯡꯉꯤꯅꯦ ꯀꯟꯅ꯫ ꯑꯣ, ꯁꯤꯠꯂꯤꯔꯥ ꯁꯤꯅ? ꯏꯁꯤꯡ ꯁꯤꯠꯂꯤꯕ꯫ ꯁꯣꯂꯥꯔ ꯄꯥꯜꯂꯤꯁꯦ ꯂꯣꯏꯅ ꯑꯍꯤꯡ ꯂꯣꯏꯅ ꯉꯥꯜꯂꯤ꯫ ꯑꯣ꯫ ꯁꯣꯂꯥꯔ ꯆꯤꯡꯁꯤꯗ ꯀꯥꯏꯍꯟꯕꯅꯤ꯫ ꯑꯣ꯫ ꯍꯣꯏ, ꯇꯣꯟ ꯊꯣꯡꯉꯅꯤꯅ ꯃꯥꯅ ꯇꯧꯈꯔꯦ꯫ ꯊꯣꯡꯕ ꯊꯣꯛꯇ꯭ꯔꯗꯤ ꯅꯪ ꯀꯌꯥꯝ ꯀꯨꯏꯅ ꯄꯤꯕ? ꯃꯥꯃꯣꯁꯦ ꯀꯃꯥꯏꯅ ꯄꯥꯜꯂꯤ? ꯃꯔꯥ? ꯄꯥꯝꯕꯤꯅꯤ, ꯃꯔꯥꯅꯤꯅꯦ꯫ ꯃꯔꯥꯔꯣ ꯁꯦ? ꯁꯤ ꯆꯥꯕꯁꯦ ꯌꯥꯝ ꯐꯩꯌꯦꯕ, ꯂꯦꯃꯟ ꯄꯤꯁꯁꯦ꯫ ꯑꯩ ꯍꯥꯞꯆꯤꯟꯖꯔꯒꯦ꯫ ꯌꯥꯝ ꯅꯨꯡꯁꯤꯕ ꯄꯣꯠꯅꯤ꯫ ꯁꯨꯃꯥꯏꯅ ꯁꯦꯠꯂ ꯆꯥꯗꯣꯏꯕ꯫ ꯑꯩ ꯈꯤꯇꯪ ꯆꯥꯒꯦ ꯀꯗꯥꯏ꯫ ꯃꯣꯏꯗꯤ ꯌꯥꯝ ꯅꯨꯡꯉꯥꯏꯅꯤ ꯃꯐꯝꯁꯦ, ꯅꯠꯇ꯭ꯔꯥ? ꯂꯩ ꯂꯩꯅ ꯄꯩꯁꯥ ꯊꯣꯛꯄ, ꯌꯥꯝ ꯍꯥꯎꯕ ꯑꯗꯨꯗꯩꯗꯤ ꯑꯐ ꯑꯐꯕ ꯄꯣꯠꯁꯨ ꯆꯥꯕ ꯐꯪꯕ ꯃꯐꯝ꯫ ꯍꯥꯎꯕ꯭ꯔꯥ? ꯑꯉꯥꯡ ꯑꯣꯏꯔꯤꯉꯩꯗꯅꯦ, ꯕꯨꯕꯣꯟ ꯆꯠꯄ ꯃꯤꯅ ꯄꯨꯔ ꯂꯥꯛꯑꯒ ꯆꯥꯔꯤꯃꯦꯕ꯫ ꯍꯥꯞꯆꯤꯟꯈ꯭ꯔꯒꯦ꯫ ꯁꯤꯅ ꯄꯨꯂꯩ ꯃꯥꯟꯕꯤꯅꯤꯅꯦ꯫ ꯑꯗꯨ ꯆꯥꯎ ꯐꯩꯌꯦ꯫ ꯀꯃꯥꯏꯅ ꯆꯥꯒꯦ ꯅꯪꯕꯣ? ꯑꯣ, ꯊꯨꯝꯕꯅꯤꯁꯦ ꯆꯥꯕꯗ꯫ ꯊꯨꯝꯗꯕꯅꯦ꯫ ꯃꯌꯥꯝ, ꯉꯁꯤꯒꯤ ꯋꯦꯗꯔꯁꯦ ꯅꯣꯡ ꯇꯥꯔꯨꯕꯗꯤ ꯅꯨꯡꯁꯥ ꯁꯥꯒꯠꯂꯛꯄꯅꯤꯅ ꯑꯣꯝꯆꯥꯛꯅꯕꯗꯣ ꯑꯣꯏꯔꯦꯕꯀꯣ ꯃꯌꯥꯝ꯫ ꯑꯗꯨꯒ ꯃꯌꯥꯝ, ꯑꯩꯈꯣꯏꯅ ꯆꯠꯂꯤꯕ ꯃꯐꯝꯁꯦꯀꯣ, ꯁꯣꯔꯣꯛ ꯂꯝꯕꯦꯟ ꯂꯩꯕ ꯅꯠꯇꯦ, ꯂꯧꯕꯨꯛ ꯂꯧꯕꯨꯛ ꯐꯥꯎꯔ ꯐꯥꯎꯔꯒ ꯆꯠꯄꯅꯦ꯫ ꯑꯁꯤꯅꯦꯕꯀꯣ, ꯁꯣꯔꯣꯛ ꯂꯝꯕꯦꯟ ꯂꯩꯇꯕꯅꯤꯅ ꯃꯥꯒꯤ ꯂꯧꯕꯨꯛ ꯂꯧꯕꯨꯛ ꯐꯥꯎꯔ ꯐꯥꯎꯔ ꯆꯠꯄꯁꯤꯒꯀꯣ, ꯃꯥꯒꯤ ꯄꯥꯠ ꯂꯩꯕ ꯈꯪꯗꯦ, ꯁꯤꯒ ꯃꯐꯝ ꯃꯐꯝꯁꯤꯒꯀꯣ ꯉꯥ ꯂꯩꯕ, ꯑꯗꯨꯗꯩꯗꯤ ꯂꯧꯕꯨꯛꯁꯤꯒꯅ ꯐꯧ ꯊꯥꯅꯔꯤ꯫ ꯍꯧꯖꯤꯛꯄꯨ ꯐꯧ ꯂꯣꯏꯈ꯭ꯔꯕ ꯃꯇꯝꯅꯤ, ꯅꯣꯡꯖꯨ ꯄꯟꯊꯥ ꯌꯧꯗ꯭ꯔꯤꯉꯩꯗ ꯊꯥꯔꯤꯕ ꯐꯧꯁꯤꯕꯨ ꯆꯍꯤ ꯑꯃꯗ ꯑꯅꯤꯔꯛ ꯑꯅꯤꯔꯛ ꯍꯨꯟꯕ ꯍꯥꯏꯕꯗꯣ ꯑꯗꯨꯅꯦꯕꯀꯣ꯫ ꯃꯌꯥꯝ ꯆꯍꯤ ꯑꯃꯗ ꯑꯅꯤꯔꯛ ꯐꯧ ꯂꯣꯛꯄ ꯃꯐꯝ ꯑꯣꯏꯗꯣꯏꯅꯦ꯫ ꯍꯥꯏꯔꯤꯕ ꯃꯐꯝꯁꯦ ꯂꯝꯁꯤꯡꯁꯦ ꯍꯥꯡꯉ ꯍꯥꯡꯉꯒ ꯊꯝꯗꯕꯤꯗꯀꯣ, ꯃꯥꯒꯤ ꯃꯥꯒꯤ ꯏꯟꯀꯝ ꯊꯣꯛꯅ ꯊꯣꯛꯅꯕꯀꯣ ꯑꯗꯨꯝ ꯍꯣꯠꯅꯩꯌꯦꯕꯀꯣ꯫ ꯑꯗꯩꯗꯤ ꯌꯦꯡꯉꯣ, ꯉꯥꯒꯤ ꯐꯥꯔꯝ ꯇꯧꯕ ꯀꯥꯡꯕꯨꯅ ꯉꯥ ꯐꯥꯔꯝ ꯇꯧꯔꯅꯤ꯫ ꯍꯥꯏꯔꯤꯕꯁꯤꯡꯁꯦ ꯅꯣꯡꯖꯨ ꯄꯟꯊꯥ ꯌꯧꯔꯗꯤ ꯁꯤ ꯃꯐꯝꯒꯁꯦ ꯂꯣꯏꯅ ꯊꯨꯝꯈ꯭ꯔꯅꯤ꯫ ꯊꯨꯝꯈ꯭ꯔꯒꯗꯤꯀꯣ, ꯃꯐꯝ ꯑꯃꯗꯒꯤ ꯃꯐꯝ ꯑꯃ ꯆꯠꯄ ꯃꯇꯝꯗꯀꯣ, ꯍꯥꯏꯕꯗꯤ ꯌꯨꯝ ꯊꯪꯅꯅꯗꯤ ꯂꯩꯇꯕꯅꯤꯅ ꯆꯤꯡ ꯆꯤꯡꯁꯤꯒ ꯂꯩꯕꯅꯦꯕ ꯑꯩꯈꯣꯏ ꯃꯩꯇꯩꯁꯤꯡꯁꯦꯀꯣ꯫ ꯑꯩꯅ ꯎꯖꯔꯛꯄ ꯃꯇꯝꯗꯀꯣ, ꯆꯤꯡ ꯑꯃꯗꯅ ꯃꯩꯇꯩ ꯑꯃ ꯂꯩꯔꯦ, ꯆꯤꯡ ꯑꯃꯗꯅ ꯃꯩꯇꯩ ꯑꯃ꯫ ꯌꯨꯝꯕꯨꯗꯤ ꯊꯨꯝꯗ꯭ꯔꯁꯨ ꯃꯥꯒꯤ ꯂꯝꯕꯦꯟꯁꯤꯗꯤꯀꯣ, ꯊꯨꯝꯃꯒ ꯀꯩꯅꯣ ꯑꯣꯏꯗꯣꯏꯅꯦꯕꯀꯣ, ꯍꯥꯏꯗꯤ ꯍꯤꯅ ꯇꯣꯡꯉꯒ ꯆꯠꯇꯣꯏꯅꯦꯕꯀꯣ꯫ ꯑꯗꯨꯃꯥꯏꯅꯅꯤ꯫ ꯑꯗꯣ ꯃꯌꯥꯝ ꯌꯦꯡꯉꯣ, ꯉꯥꯁꯨ ꯌꯥꯝꯅ ꯐ꯭ꯔꯦꯡ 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 ꯆꯣꯡꯉ ꯂꯩ꯫ ꯑꯩꯈꯣꯏꯗꯤ ꯁꯨꯃꯥꯏꯅ ꯎꯗ꯭ꯔꯕꯅꯤꯅꯀꯣ, ꯑꯩꯈꯣꯏ ꯃꯥꯒ ꯌꯥꯝ ꯄꯤꯖꯅꯤꯡꯕ ꯍꯥꯏꯇꯥꯔꯦ꯫ ꯑꯩꯈꯣꯏ ꯃꯥꯗꯤꯀꯣ ꯉꯥꯁꯦ ꯈꯔ ꯆꯥꯕꯗ ꯈꯜꯂꯦꯕ, ꯄꯨꯊꯤꯒꯨꯝꯕꯁꯦ ꯈꯔ ꯆꯥꯒꯜꯂꯦ꯫ ꯄꯨꯊꯤ ꯐ꯭ꯔꯦꯡ ꯐ꯭ꯔꯦꯡ ꯆꯣꯡꯉ ꯂꯩꯕꯁꯦ ꯎꯕꯗ ꯅꯤꯡꯁꯤꯡꯉꯛꯇꯅ ꯚꯤꯗꯤꯑꯣ ꯃꯆꯥ ꯑꯃ ꯂꯧꯔꯦ꯫ ꯑꯗꯣ ꯃꯌꯥꯝ, ꯑꯗꯣ ꯑꯩꯈꯣꯏꯅ ꯂꯩꯔꯤꯕ ꯃꯐꯝꯁꯤꯅ ꯃꯃꯥꯡ ꯂꯩꯀꯥꯏ ꯍꯥꯏꯔꯤꯕ ꯃꯐꯝꯗꯨꯅꯦ꯫ ꯑꯗꯨꯒ ꯌꯨꯝꯁꯦ ꯑꯃꯈꯛꯇꯪ ꯂꯩ꯫ ꯃꯅꯤꯡ ꯂꯩꯀꯥꯏꯗ ꯑꯃꯨꯛ ꯆꯠꯂꯒ ꯃꯌꯥꯝꯗ ꯑꯃꯨꯛ ꯌꯦꯡꯍꯜꯂꯛꯀꯦ꯫ ꯃꯅꯤꯡ ꯂꯩꯀꯥꯏ ꯆꯠꯅꯕꯒꯤꯗꯃꯛꯇ ꯑꯩꯈꯣꯏꯁꯦ ꯅꯨꯡꯁꯥ ꯁꯥꯕꯁꯤꯒ ꯃꯌꯥꯝ ꯂꯝꯕꯦꯟꯁꯨ ꯂꯩꯇꯕꯅꯤꯅꯀꯣ, ꯒꯥꯔꯤꯁꯨ ꯄꯨꯁꯟꯕ ꯌꯥꯗꯕ꯫ ꯑꯗꯨꯅ ꯑꯩꯈꯣꯏꯁꯦ ꯐꯥꯎꯔ ꯐꯥꯎꯔꯒ, ꯐꯥꯎꯔ ꯐꯥꯎꯔꯒ ꯂꯥꯛꯏꯅꯦꯕꯀꯣ꯫ ꯃꯌꯥꯝꯗꯁꯨ ꯑꯗꯨꯝ ꯃꯇꯦꯛ ꯃꯇꯦꯛ ꯌꯦꯡꯍꯜꯂꯛꯀꯦ꯫ ꯑꯦꯛꯁꯄ꯭ꯂꯣꯔ ꯇꯧꯕ ꯌꯥꯏꯅꯀꯣ꯫ ꯐꯖ ꯐꯖꯕ ꯃꯐꯝ ꯃꯌꯥꯝ ꯑꯃ ꯂꯩ꯫ ꯑꯩꯈꯣꯏꯅ ꯂꯩꯔꯤꯕ ꯑꯦꯔꯤꯌꯥꯗꯨꯗꯤ ꯍꯥꯏꯗꯤ ꯈꯤꯇꯪ ꯈꯨꯡꯒꯪꯁꯨ ꯍꯥꯏꯗꯣꯏꯔꯥ ꯀꯩ ꯍꯥꯏꯗꯣꯏꯕ, ꯌꯥꯝꯅ ꯄꯣꯂꯨꯁꯟꯅ ꯊꯜꯂꯦ ꯑꯩꯈꯣꯏ ꯁ꯭ꯋꯥꯏꯗꯣ꯫ ꯑꯗꯣ ꯅꯣꯡ ꯐꯥꯗꯣꯛꯁꯨ ꯀꯣꯏꯊꯣꯛꯄꯤꯔꯛꯑꯣ ꯃꯐꯝꯁꯤꯗ꯫ ꯌꯦꯡꯉꯣ꯫ ꯁꯤ ꯂꯥꯏꯔꯣ ꯁꯤꯅ? ꯁꯣꯝꯗ ꯆꯪꯉꯣ꯫ ꯂꯥꯏꯁꯨ ꯂꯩꯌꯦ꯫ ꯂꯧꯍꯣꯟ ꯃꯄꯥꯟ ꯁꯥꯔꯦ꯫ ꯑꯗꯨꯁꯨ ꯆꯤꯡꯗ, ꯆꯤꯡ ꯑꯃꯗ ꯂꯩꯌꯦ ꯌꯨꯝ ꯑꯃ꯫ ꯑꯣ, ꯆꯤꯡ ꯆꯤꯡꯁꯤꯒꯅꯦ ꯌꯨꯝ ꯌꯨꯝ ꯁꯥ ꯂꯩꯅꯩꯁꯦ ꯏꯁꯤꯡ ꯊꯨꯝꯗꯅꯕ ꯍꯥꯏꯅ꯫ ꯑꯗꯨꯒꯩꯗꯤ ꯃꯐꯝ ꯑꯃꯗꯒꯤ ꯑꯃ ꯆꯠꯄ ꯃꯇꯝꯗ ꯏꯁꯤꯡꯒ ꯊꯨꯝꯃꯕꯅꯤꯅ ꯍꯤ ꯑꯃꯃꯝ ꯊꯝꯅꯗꯣꯏꯅꯦꯕ꯫ ꯉꯥ ꯐꯥꯕꯁꯤꯗꯤ ꯑꯩꯈꯣꯏ ꯃꯥ ꯎꯔꯗꯤ ꯉꯥꯎꯔꯅꯤꯅꯦ꯫ ꯉꯥ ꯐꯥꯅꯤꯡꯕꯅ ꯂꯣꯏꯔꯅꯤ꯫ ꯑꯩꯈꯣꯏ ꯗꯗꯥꯁꯨ ꯑꯗꯨꯝ ꯂꯥꯛꯑꯦ꯫ ꯃꯈꯣꯡ ꯌꯦꯡꯅꯤꯡꯉꯤꯕ, ꯋꯥꯔꯁꯨ ꯋꯥꯅ꯫ ꯈꯔꯗꯤ ꯈꯣꯡꯅ ꯆꯠꯄ ꯃꯊꯧ ꯇꯥꯏ꯫ ꯈꯔ ꯌꯥꯝꯅ ꯌꯨꯝꯗꯩ ꯆꯥꯔ ꯂꯥꯛꯑꯣ꯫ ꯋꯥꯅꯤ ꯅꯠꯇ꯭ꯔꯗꯤ ꯑꯦꯅꯔꯖꯤ ꯌꯥꯎꯗ꯭ꯔꯗꯤ ꯌꯥꯔꯣꯏ꯫ ORSꯀ ꯊꯛꯅꯕ꯫ ꯃꯌꯥꯝ ꯍꯥꯏ ꯀꯥꯟꯗ ꯌꯥꯝ ꯋꯥꯏ꯫ ꯂꯧꯕꯨꯛ ꯂꯧꯕꯨꯛ ꯁꯝꯃꯒ, ꯆꯤꯡ ꯆꯤꯡ ꯁꯝꯃꯒ ꯂꯥꯛꯏꯅꯦ ꯃꯐꯝꯁꯦ꯫ ꯑꯗꯩꯗꯤ ꯄ꯭ꯂꯦꯟ ꯖꯒꯥ ꯅꯠꯇꯕꯅꯤꯅꯅꯦꯀꯣ, ꯆꯤꯡꯗꯣ ꯆꯠꯄꯅꯤꯅ ꯋꯥꯔꯦ꯫ ꯋꯥꯔꯁꯨ ꯋꯥꯅ ꯃꯌꯥꯝꯅ ꯑꯩꯒꯤꯗꯃꯛꯇ ꯈꯟꯕꯤꯔꯒꯗꯤ ꯂꯥꯏꯛ ꯑꯃꯃꯝ ꯇꯧꯕꯤꯔꯝꯃꯣ꯫ ꯃꯌꯥꯝ, ꯌꯨꯝ ꯑꯃꯅ ꯁꯤꯒ ꯂꯩꯔꯦꯀꯣ꯫ ꯌꯨꯝ ꯑꯃꯗꯤ ꯂꯥꯛꯄꯗ ꯉꯁꯥꯏ ꯑꯩꯈꯣꯏꯅ ꯂꯥꯛꯄ ꯌꯨꯝꯗꯣ ꯎꯕꯨ ꯎꯗ꯭ꯔꯦ ꯁꯤꯒꯩ, ꯅꯠꯇ꯭ꯔꯥ ꯀꯥꯇꯣꯟ? ꯁꯤꯁꯨ ꯌꯨꯝ ꯑꯃꯗ ꯂꯩꯔꯕ꯫ ꯆꯤꯡ ꯆꯤꯡꯗ ꯃꯣꯏꯁꯦ ꯌꯨꯝ ꯁꯥꯔ ꯁꯥꯔꯒ ꯌꯨꯝ꯫ ꯃꯌꯥꯡꯁꯨ ꯑꯗꯨꯝ ꯂꯩꯃꯤꯟꯅꯩꯕꯀꯣ꯫ ꯌꯨꯝꯁꯦ ꯃꯣꯏ ꯏꯔꯨꯊꯣꯛꯅꯔꯤ ꯃꯥꯜꯂꯦꯀꯣ꯫ ꯁꯤ ꯏꯁꯤꯡꯒ ꯆꯥꯟꯅꯔꯤꯔꯣ ꯃꯣꯏꯁꯦ? ꯉꯥꯅꯨꯁꯨ ꯌꯥꯝ ꯂꯩꯌꯦ ꯀꯥꯇꯣꯟ꯫ ꯁꯤꯒꯩ ꯂꯝꯕꯦꯟ ꯇꯧꯔ ꯆꯠꯇꯣꯏꯕ꯫ ꯃꯥꯁꯅꯤ꯫ ꯊꯣꯔꯥ꯫ ꯃꯣꯏ ꯉꯥ ꯐꯥꯏ꯫ ꯉꯥꯄ꯭ꯔꯨꯝ ꯑꯣꯏ ꯃꯥꯜꯂꯦꯅꯦ, ꯀꯥꯇꯣꯟ꯫ ꯉꯥꯃꯨꯅꯤꯅꯦ꯫ ꯄꯩꯁꯥ ꯄꯨꯔꯛꯑꯝꯃꯗꯤ ꯄꯤꯕꯤꯕ ꯖꯥꯠꯂ, ꯂꯧꯕ ꯖꯥꯠꯂ? ꯉꯥꯆꯤꯛꯀ ꯆꯥꯎꯏꯅꯦ꯫ ꯑꯩꯅ ꯃꯐꯝꯁꯦ ꯎꯔꯒ ꯌꯥꯝꯅ ꯅꯨꯡꯁꯤꯕ, ꯃꯐꯝꯁꯦ ꯃꯥꯡꯍꯟꯗꯕꯤꯗꯀꯣ, ꯍꯥꯏꯕꯗꯤ ꯂꯩꯀꯪ ꯊꯥ ꯃꯇꯝꯁꯤꯒ ꯑꯃꯨꯛꯀ ꯐꯧꯁꯦ ꯂꯣꯛꯅꯕꯒꯤ ꯃꯄꯥꯟ ꯁꯥꯕ ꯍꯧꯔꯛꯑꯦꯕꯀꯣ꯫ ꯅꯨꯡꯁꯤꯗ꯭ꯔꯥ ꯌꯦꯡꯉꯣ ꯃꯌꯥꯝ꯫ ꯑꯩꯈꯣꯏ ꯃꯩꯇꯩ ꯑꯩꯈꯣꯏꯅ ꯂꯩꯕꯁꯦ ꯀꯥꯆꯤꯟ ꯀꯥꯆꯤꯟꯗꯇ ꯂꯩꯒꯜꯂꯤꯀꯣ꯫ ꯃꯌꯥꯝ, ꯑꯩꯅ ꯚꯣꯏꯁ ꯑꯣꯚꯔ ꯇꯧꯕꯁꯦ ꯑꯉꯥꯡ ꯌꯥꯎꯕꯅꯤꯅ ꯈꯤꯇꯪ ꯏꯒꯅꯣꯔ ꯇꯧꯕꯤꯔꯣ, ꯑꯉꯥꯡ ꯃꯈꯣꯟꯁꯨ ꯀꯩꯁꯨ ꯂꯣꯏ ꯇꯥꯔꯦ꯫ ꯑꯗꯣ ꯑꯥꯗ ꯎꯔꯤꯕ ꯎꯔꯣꯛ ꯊꯣꯡꯁꯦ ꯂꯥꯜꯂꯒ ꯆꯠꯇꯣꯏꯅꯦꯕꯀꯣ꯫ ꯑꯁꯤ ꯎꯔꯣꯛ ꯊꯣꯡꯁꯦ ꯂꯥꯜꯂ ꯆꯠꯄꯁꯦ ꯈꯤꯇꯪ ꯀꯤꯖꯈ꯭ꯔꯦ, ꯄꯨꯟꯁꯤꯒꯤꯗꯤ ꯑꯍꯥꯟꯕ ꯑꯣꯏꯅ ꯂꯥꯟꯖꯗꯣꯏꯅꯦ ꯃꯌꯥꯝ ꯑꯁꯤꯁꯦꯀꯣ꯫ ꯅꯣꯝꯕꯨ ꯅꯣꯝꯃꯤꯗ꯫ ꯀꯩꯅꯣ ꯇꯧꯔꯤꯁꯤꯕꯨ? ꯑꯩꯗꯤ ꯃꯤꯍꯨꯟꯒ ꯆꯥꯎꯗ꯭ꯔꯦ, ꯈꯥꯗꯣꯟ꯫ ꯀꯩꯝ ꯇꯧꯔꯣꯏ꯫ ꯀꯩꯝ ꯇꯧꯔꯣꯏ꯫ ꯈꯤꯇꯪ ꯋꯥꯗ ꯄꯥꯏꯔꯣ, ꯋꯥꯗ ꯆꯦꯟꯒꯅꯨ, ꯇꯞ ꯇꯞꯅ꯫ ꯅꯪꯒꯤꯗꯣ ꯀꯩꯅꯣꯅꯦ, ꯃꯈꯥ ꯃꯈꯣꯡ ꯃꯈꯥ ꯎꯍꯜꯂꯨꯅꯦ꯫ ꯈꯔ ꯎꯍꯜꯂꯨꯅꯦ ꯁꯦ, ꯊꯣꯡꯗꯣ ꯎꯍꯟꯗ꯭ꯔꯣ? ꯎꯍꯜꯂꯤ꯫ ꯁꯤꯗꯤ ꯂꯥꯟꯖꯗ꯭ꯔꯤ, ꯑꯍꯥꯟꯕ ꯂꯥꯟꯖꯔꯤꯅꯦ ꯍꯥꯏꯕ꯫ ꯁꯤ ꯆꯤꯡ ꯑꯃ ꯇꯥꯏ꯫ ꯁ꯭ꯋꯥꯏꯁꯦ ꯀꯩ ꯀꯧꯏꯕ, ꯃꯥꯃꯣ? ꯅꯥꯏꯗꯣꯟ ꯃꯥꯏꯕꯤ ꯂꯩꯀꯥꯏ꯫ ꯃꯥꯏꯕꯤ ꯂꯩꯀꯥꯏ ꯍꯥꯏꯌꯦ꯫ ꯁꯤꯒꯩꯅ ꯒꯥꯔꯤ ꯂꯝꯕꯦꯟ ꯑꯣꯏꯔꯕ? ꯁꯤꯒꯤꯅ ꯄꯨꯊꯤꯒꯥꯟ ꯆꯠꯄ ꯌꯥꯔꯕ? ꯄꯨꯊꯤꯒꯥꯟ ꯐꯥꯎ ꯌꯥꯔꯦ꯫ ꯐꯥꯎ ꯌꯥꯔꯦ, ꯄꯨꯊꯤꯒꯥꯟ ꯐꯥꯎ ꯌꯥꯔꯦ꯫ ꯑꯣ꯫ ꯁꯤꯗꯅ ꯈ꯭ꯋꯥꯏ ꯁꯨꯅ ꯐꯥꯎꯔꯤ ꯃꯌꯥꯝꯁꯦ, ꯁꯦ ꯁꯣꯔꯣꯛꯁꯦ꯫ ꯑꯣ꯫ ꯅꯣꯏꯔꯣꯝ ꯆꯠꯄꯒꯤ ꯁꯤꯅꯦꯕ ꯂꯝꯕꯦꯟ ꯂꯩꯇ꯭ꯔꯤꯁꯦ? ꯑꯁꯤ ꯐꯥꯎꯔꯤꯕ꯫ ꯁꯨꯕ ꯍꯧꯔꯅꯤ꯫ ꯑꯣ, ꯐꯥꯎꯕ ꯍꯧꯔꯛꯑꯅꯦꯕ꯫ ꯃꯌꯥꯝ꯫ ꯍꯩꯃꯥ, ꯃꯩꯇꯩ ꯉꯥꯛꯇ ꯑꯣꯏꯔꯦ꯫ ꯁꯤꯒꯤ ꯃꯐꯝꯁꯤꯒꯩꯗꯤ ꯒꯥꯔꯤ ꯂꯝꯕꯦꯟꯒꯤ ꯃꯐꯝ ꯑꯣꯏꯔꯦ ꯃꯌꯥꯝ꯫ ꯖꯤꯔꯤꯒꯤ ꯀꯃꯪꯒꯥꯒꯤ ꯅꯨꯡꯐꯧꯒꯤ ꯃꯧ ꯂꯩꯕ꯫ ꯁꯦ, ꯌꯨꯝ ꯀꯌꯥ ꯇꯥꯏꯕ ꯁꯤꯒꯅ, ꯁꯤ ꯆꯤꯡꯁꯤꯒꯅ? ꯌꯨꯝ ꯀꯌꯥ? ꯑꯣ, ꯌꯨꯝ ꯇꯔꯦꯠ ꯅꯤꯄꯥꯟ ꯇꯥꯕ꯫ ꯆꯤꯡꯁꯤꯒꯅꯦꯕ꯫ ꯑꯁꯤꯗꯤ ꯏꯁꯤꯡ ꯊꯨꯝꯗꯦꯀꯣ, ꯃꯥꯃꯣ? ꯅꯪ ꯊꯛꯀꯦ? ꯁꯤ ꯑꯅꯧꯕ ꯁꯥꯔꯛꯏꯕ ꯁꯣꯔꯣꯛꯁꯦ ꯃꯥꯃꯣꯏ ꯌꯨꯝ ꯇꯥꯅ ꯐꯥꯎꯔꯛꯀꯗꯕ ꯂꯩ, ꯂꯝꯕꯦꯟ ꯑꯃ ꯂꯥꯛꯏ ꯍꯥꯏ꯫ ꯃꯣꯏ ꯏꯁꯤꯡ ꯈꯨꯔꯥꯡꯕꯅ꯫ ꯁꯤꯁꯤ ꯃꯁꯥꯡꯁꯤꯃ ꯎꯔꯒ ꯃꯣꯏꯗꯨ ꯎ ꯐꯪꯉꯔꯣꯏꯕ꯫ ꯅꯧꯅ ꯂꯣꯏ ꯇꯧꯔꯛꯏꯔꯣ ꯄꯨꯈ꯭ꯔꯤꯁꯦ? ꯀꯌꯥ ꯂꯧꯔꯤꯕ ꯑꯇꯧꯃꯟꯁꯦ, ꯃꯥꯃꯣ? ꯆꯧꯈꯥꯏ ꯍꯤꯁꯥꯞ꯫ ꯖꯦꯁꯤꯕꯤ ꯆꯪ ꯌꯥꯅꯤꯗ ꯁꯦ꯫ ꯑꯣ, ꯔꯨꯖꯤꯒꯤ ꯍꯤꯁꯥꯞꯂꯥ? ꯅꯣꯡꯃꯒꯤ? ꯅꯠꯇꯦ, ꯆꯧꯈꯥꯏ ꯍꯤꯁꯥꯞ꯫ ꯇꯧꯔꯛꯇꯣꯏꯃꯤꯅꯦ ꯄꯨꯈ꯭ꯔꯤ ꯆꯥꯎꯅ, ꯅꯠꯇ꯭ꯔꯥ? ꯃꯌꯥꯝ ꯅꯨꯡꯁꯥꯁꯨ ꯌꯥꯝ ꯁꯥꯒꯠꯂꯛꯄꯒꯀꯣ, ꯑꯩꯈꯣꯏꯁꯦ ꯉꯥꯏꯍꯥꯛꯇꯪ ꯄꯣꯊꯥꯈꯤꯒꯦꯀꯣ ꯃꯌꯥꯝ꯫ ꯑꯗꯨꯅ ꯃꯌꯥꯝ ꯉꯁꯤꯒꯤ ꯄꯥꯔꯠꯁꯤꯅ ꯐꯥꯔꯁ ꯄꯥꯔꯠ ꯑꯣꯏꯍꯜꯂꯒꯦ, ꯁꯦꯀꯦꯟꯒꯤ ꯄꯥꯔꯠꯇꯗꯤ ꯌꯥꯝ ꯅꯨꯡꯉꯥꯏꯗꯣꯏꯅꯦ꯫ ꯃꯌꯥꯝ ꯁꯣꯏꯗꯅ ꯉꯥꯏꯕꯤꯔꯝꯃꯣ꯫ ꯃꯌꯥꯝ ꯉꯁꯤꯒꯤꯗꯤ ꯚꯤꯗꯤꯑꯣꯁꯦ ꯂꯣꯏꯁꯤꯟꯖꯔꯒꯦ ꯁ꯭ꯋꯥꯏꯗ꯫ Thank you for watching.